नुपा कियो पियो नुसिद्रो नुपी ओंथरो हौजिता नुसिरे मफम से आइगी ओइना दिने मफम यंगो मगुन यम लेबम मा दुवरे नुपा कमायना नु हायुने तागे ला यंगमो अदुगा लाओ अमना मियो क्या के थमो उंहम बंगम अमना नंग थिन हंगिबगे नुपा नोसलो नुपी कनो हंगिंगो कनो हंगिबो कुइरबनि हंगे खनबा कइनो ꯑꯩꯒꯤ ꯆꯝꯄꯜ ꯑꯇꯞꯄꯗꯣ ꯍꯧꯖꯤꯛꯁꯨ ꯂꯩꯔꯤꯕꯣ ꯑꯩꯒꯤ ꯆꯝꯄꯜ ꯑꯇꯞꯄꯗ ꯍꯧꯖꯤꯛꯁꯨ ꯂꯩꯔꯤꯕꯣ ꯂꯩꯇ꯭ꯔꯗꯤ ꯍꯨꯟꯗꯣꯛꯀꯗ꯭ꯔꯥ ꯍꯥꯏꯁꯦ ꯅꯨꯄꯤ ꯆꯝꯄꯜ ꯑꯇꯞꯄꯗꯣ ꯁꯨꯝ ꯊꯝꯖꯜꯂꯤꯗꯣ ꯀꯩꯒꯤꯅꯣ ꯅꯨꯄꯥ ꯈꯤꯇꯪ ꯆꯠꯁꯤꯜꯂꯨ ꯌꯥꯝ ꯄꯥꯝꯃꯨꯔꯕꯗꯣ ꯅꯣ ꯑꯗꯨꯒ ꯀꯤꯁꯟ ꯍꯥꯏꯌꯣ ꯋꯥꯝ ꯍꯪꯒꯦꯅꯦ ꯑꯩꯁꯨ ꯅꯨꯄꯤ ꯍꯪꯉꯣ ꯁꯣꯝꯗ ꯍꯣꯟꯇꯣꯛꯑꯣ ꯀꯤꯁꯟ ꯌꯥꯝ ꯁꯤꯔꯤꯌꯁ ꯑꯣꯏꯅ ꯂꯥꯛꯑꯒ ꯍꯥꯏꯌꯣ ꯑꯩꯁꯦ ꯇꯁꯦꯡꯅꯗꯤ ꯅꯨꯡꯁꯤꯕ꯭ꯔꯥ ꯅꯨꯄꯤꯅ ꯀꯩꯅꯣ ꯑꯗꯨꯝ ꯏꯅꯧ ꯅꯧꯅ ꯍꯧꯖꯤꯛꯇ ꯍꯪꯉꯤꯗꯨꯕꯣ ꯅꯨꯡꯁꯤꯕꯒꯤ ꯅꯠꯇ꯭ꯔꯣ ꯅꯍꯥꯛꯀꯤ ꯂꯦꯞꯂꯤꯁꯦ Behind the scene ko China film part 2 नुपा आई खगला नत्रगा आईगी इमा आईगी पोचम ꯃꯌꯥꯝꯅ ꯍꯦꯟꯅ ꯁꯞꯄꯣꯔꯠ ꯇꯧꯕꯤꯌꯨ ꯑꯩꯈꯣꯏ ꯆꯩꯅꯥ ꯐꯤꯂꯝꯕꯨ